ꯃꯃꯤꯠ ꯇꯥꯡꯉꯤ ꯂꯥꯏꯔꯦꯝꯕꯤ ꯀꯩꯁꯤ ꯀꯌꯥ ꯃꯥꯅ ꯑꯩꯅ ꯀꯧꯕꯗ ꯀꯔꯤꯒꯤ ꯂꯥꯛꯇ꯭ꯔꯤꯕꯅꯣ? ꯆꯔꯥ ꯆꯥꯕꯤ ꯑꯩꯒꯤ ꯈꯨꯠ ꯆꯜꯂꯕꯤ ꯂꯥꯏꯔꯦꯝꯕꯤ, ꯅꯍꯥꯛꯅ ꯑꯩꯒꯤ ꯑꯄꯥꯝꯕ ꯑꯅꯤꯡꯕ ꯊꯨꯡꯍꯟꯗꯕ ꯈꯛ ꯌꯥꯔꯣꯏ꯫ ꯍꯨꯝ ꯖꯝ ꯔꯝ ꯀ꯭ꯂꯤꯡ ꯀ꯭ꯂꯤꯡ ꯍꯨꯝ꯫ ꯀꯩꯁꯤ ꯀꯌꯥ ꯀꯧꯏ ꯂꯥꯏꯔꯦꯝꯕꯤ꯫ ꯌꯦꯡꯉꯨ, ꯍꯧꯖꯤꯛꯇꯤ ꯅꯍꯥꯛꯀꯤ ꯂꯝꯕꯤ ꯎꯔꯒꯅꯤ꯫ ꯂꯥꯛꯂꯣ, ꯑꯩꯅ ꯑꯄꯥꯝꯕꯁꯤ ꯄꯥꯡꯊꯣꯛꯂꯔꯣ, ꯑꯩꯕꯨ ꯅꯤꯡꯕ ꯊꯨꯡꯍꯜꯂꯔꯣ꯫ ꯂꯥꯏꯔꯦꯝꯕꯤ, ꯅꯍꯥꯛ ꯑꯩꯅ ꯀꯧꯕꯗ ꯁꯣꯏꯗꯅꯃꯛ ꯂꯥꯛꯀꯅꯤ ꯍꯥꯏꯕꯁꯦ ꯑꯩ ꯅꯍꯥꯟꯅ ꯈꯪꯂꯦ꯫ ꯍꯧꯖꯤꯛꯇꯤ ꯆꯔꯥ ꯆꯥꯕꯤ ꯑꯩꯒꯤ ꯑꯅꯤꯡꯕ ꯑꯄꯥꯝꯕ ꯈꯨꯗꯤꯡꯃꯛ ꯊꯨꯡꯍꯟꯕꯤꯔꯣ꯫ ꯅꯪꯒꯤ ꯃꯇꯝ ꯑꯗꯨ ꯂꯣꯏꯈ꯭ꯔꯦ, ꯍꯦꯂꯣꯏ ꯅꯨꯄꯤ꯫ ꯄꯔꯥꯜ ꯄꯨꯔꯨꯛ ꯁꯧꯕꯤꯕꯨ ꯉꯥꯛꯂꯝꯕꯤ, ꯇꯥꯡ ꯌꯦꯂꯨꯛ ꯂꯩꯇ꯭ꯔꯕꯗ ꯄꯨꯔꯨꯛ ꯁꯧꯕꯤꯒꯤ ꯏꯁꯤꯡ ꯏꯅꯧ ꯏꯑꯣꯟꯈ꯭ꯔꯦ꯫ ꯀꯩꯁꯤ ꯀꯌꯥ ꯑꯩꯒꯤ ꯂꯥꯡꯑꯣꯜ ꯂꯪꯗꯥꯏ ꯃꯇꯝ ꯑꯗꯣ ꯑꯣꯏꯔꯛꯂꯦ꯫ ꯂꯥꯡꯑꯣꯜ ꯂꯪꯗꯥꯏ ꯃꯆꯠ ꯑꯁꯤꯅ ꯇꯥꯛꯂꯤꯕꯗꯤ ꯃꯇꯝ ꯈꯨꯗꯤꯡꯗ ꯑꯆꯨꯝꯕ ꯐꯖꯕ ꯍꯥꯏꯕꯁꯦ ꯂꯩꯒꯅꯤ꯫ ꯑꯔꯥꯟꯕ ꯑꯊꯤꯕ ꯐꯖꯗꯕꯅ ꯈꯔ ꯀꯨꯏꯅ ꯀꯨꯞꯁꯤꯟꯗꯨꯅ ꯊꯝꯕ ꯉꯝꯂꯣꯏ꯫ ꯍꯧꯖꯤꯛꯇꯤ ꯄꯔꯥꯜꯒꯤ ꯑꯍꯤꯡ ꯂꯣꯏꯈ꯭ꯔꯒꯅꯤ, ꯅꯣꯡꯉꯥꯜꯂꯛꯇꯨꯅ ꯅꯨꯃꯤꯠ ꯊꯣꯛꯂꯛꯂꯒꯅꯤ, ꯖꯤꯕ ꯄꯨꯝꯕꯅ ꯌꯥꯀꯥꯏꯔꯛꯂꯒꯅꯤ꯫ ꯂꯩꯔꯣꯡ, ꯅꯍꯥꯛ ꯅꯨꯡꯖꯥꯎ ꯑꯁꯤꯒꯤ ꯃꯔꯨꯝꯁꯤꯗ ꯆꯦꯛꯁꯤꯟꯅ ꯂꯩꯔꯝꯃꯨ꯫ ꯑꯩꯈꯣꯏ ꯌꯥꯝꯅ ꯊꯨꯅꯃꯛ ꯃꯁꯥꯒꯤ ꯐꯤꯕꯝ ꯀꯟꯗꯕ ꯌꯥꯗ꯭ꯔꯦ꯫ ꯇꯣꯝꯄꯣꯛꯅ ꯂꯩꯔꯣꯡ ꯅꯨꯡꯖꯥꯎ ꯑꯃꯒꯤ ꯃꯔꯨꯝꯗ ꯂꯣꯠꯍꯜꯂꯝꯂꯒ ꯆꯔꯥ ꯆꯥꯕꯤꯒꯤ ꯈꯣꯟꯖꯦꯜ ꯇꯥꯔꯤꯕ ꯃꯥꯏꯀꯩꯗ ꯆꯦꯛꯁꯤꯟꯅ ꯆꯪꯁꯤꯜꯂꯛꯂꯝꯃꯤ꯫ ꯃꯖꯥꯏꯕꯦꯝꯃ ꯇꯝꯐꯥꯁꯅꯥꯅ ꯒ꯭ꯌꯥꯟ ꯃꯥꯡꯗꯨꯅ ꯇꯥꯗꯨꯅ ꯂꯩꯕ ꯑꯃꯗꯤ ꯀꯥꯃꯔꯤꯛꯅ ꯀꯗꯣꯝꯗꯒꯤꯅꯣ ꯈꯪꯗꯅ ꯄꯥꯏꯁꯤꯜꯂꯛꯄ ꯑꯗꯨ ꯎꯔꯝꯃꯤ꯫ ꯃꯥꯔꯥꯜ ꯂꯥꯏꯔꯦꯝꯕꯤ ꯀꯔꯤꯁꯤ ꯀꯌꯥ? ꯅꯍꯥꯛꯅ ꯆꯔꯥ ꯆꯥꯕꯤꯗ ꯄꯤꯈꯤꯕ ꯊꯥꯖꯕ ꯑꯗꯨꯒꯤ ꯋꯥꯡꯃꯗ ꯃꯄꯥꯟ ꯇꯥꯏꯕꯪ ꯆꯥꯒꯤ ꯃꯤꯆꯪꯗ ꯂꯦꯞꯇꯨꯅ ꯑꯩꯒꯤ ꯂꯥꯟꯃꯤ ꯄꯨꯝꯕꯒꯤ ꯊꯋꯥꯏ ꯂꯧꯍꯟꯈꯤꯕ ꯄꯨꯝꯅꯃꯛ ꯆꯔꯥ ꯆꯥꯕꯤ ꯈꯪꯗꯕ ꯅꯠꯇꯦ꯫ ꯆꯔꯥ ꯆꯥꯕꯤ, ꯑꯩꯒꯤ ꯑꯄꯥꯝꯕꯁꯤ ꯊꯨꯡꯍꯟꯗ꯭ꯔꯕꯗꯤ ꯅꯍꯥꯛꯀꯤ ꯃꯤꯠ ꯑꯁꯤꯕꯨ ꯃꯥꯡꯍꯟꯗꯨꯅ ꯂꯥꯏꯔꯦꯝꯕꯤ ꯅꯪꯒꯤ ꯅꯊꯛꯇ ꯂꯥꯃꯟ ꯈꯣꯝꯂꯒꯦ꯫ ꯃꯗꯨ ꯃꯥꯡꯍꯟꯅꯕ ꯍꯣꯠꯅꯔꯒ ꯑꯩꯕꯨꯁꯨ ꯃꯗꯨ ꯐꯣꯜꯗꯦ ꯅꯍꯥꯛ ꯁꯣꯏꯗꯅ ꯐꯪꯒꯅꯤ꯫ ꯁꯣꯏꯗꯅ ꯐꯪꯒꯅꯤ꯫ ꯄꯔꯥ ꯂꯥꯏꯔꯦꯝꯕꯤ ꯀꯩꯁꯤ ꯀꯌꯥ, ꯅꯍꯥꯛ ꯃꯥꯏꯊꯤꯔꯦ, ꯆꯦꯜꯂꯦ꯫ ꯆꯦꯟꯒꯅꯨ, ꯅꯪꯒꯤ ꯃꯤꯠ ꯑꯁꯤꯕꯨ ꯏꯈꯨꯠ ꯆꯟꯈꯤꯕ ꯅꯨꯃꯤꯠ ꯑꯗꯨꯗꯒꯤ ꯄꯔꯥ ꯂꯥꯏꯔꯦꯝꯕꯤꯗꯤ ꯑꯩꯅ ꯑꯣꯏꯔꯦ ꯍꯥꯏꯕꯁꯦ ꯅꯪ ꯀꯥꯎꯔ ꯃꯥꯜꯂꯦ꯫ ꯏꯈꯪ ꯈꯪꯍꯧꯗꯅ ꯀꯥꯃꯔꯤꯛꯅ ꯀꯩꯁꯤ ꯀꯌꯥꯒꯤ ꯃꯤꯠ ꯑꯗꯨ ꯆꯦꯟꯗꯨꯅ ꯄꯨꯈꯤꯔꯝꯃꯤ꯫ ꯑꯁꯨꯛꯀꯤ ꯃꯇꯤꯛ ꯈꯣꯡꯂꯩ ꯊꯨꯈꯤꯕꯅ ꯆꯔꯥ ꯆꯥꯕꯤꯅ ꯀꯔꯤꯁꯨ ꯇꯧꯕ ꯅꯪꯍꯧꯔꯝꯗꯦ꯫ ꯑꯩꯒꯤ ꯑꯣꯏꯕ ꯐꯪꯈ꯭ꯔꯕ ꯇꯥꯏꯕꯪ ꯆꯥꯁꯤꯒꯤ ꯅꯤꯡꯊꯤꯔꯕ ꯍꯛꯆꯥꯡ ꯑꯁꯤꯗꯤ ꯃꯆꯦꯠ ꯃꯆꯦꯠ ꯁꯦꯠꯇꯠꯂꯒꯦ꯫ ꯃꯗꯨꯒꯤ ꯇꯨꯡꯗ ꯌꯦꯛꯅꯕ ꯄꯨꯝꯅꯃꯛꯄꯨ ꯃꯊꯪ ꯃꯊꯪ ꯂꯣꯏꯁꯤꯜꯂꯝꯂꯒꯦ꯫ ꯍꯦ ꯆꯔꯥꯆꯥꯕꯤ ꯀꯧꯕꯤ ꯍꯤꯡꯆꯥꯕꯤꯒꯤ ꯁꯛꯇꯝ ꯂꯧꯔꯕꯤ ꯍꯦꯂꯣꯏ, ꯅꯍꯥꯛꯄꯨ ꯑꯩꯅ ꯃꯇꯝ ꯀꯌꯥ ꯑꯁꯤ ꯃꯐꯝ ꯀꯗꯥꯏꯗ ꯂꯩꯕꯒꯦ ꯍꯥꯏꯅ ꯊꯤꯔꯛꯄꯅꯤ꯫ ꯀꯔꯤꯒꯤꯗꯃꯛ ꯅꯪꯅ ꯄꯔꯥꯜ ꯂꯩꯕꯥꯛ ꯑꯁꯤꯕꯨ ꯀꯥꯡꯈꯣꯡ ꯆꯥꯏꯍꯟꯕꯇ ꯅꯠꯇꯅ ꯃꯔꯥꯝ ꯂꯩꯀꯣꯏ ꯄꯨꯡꯒꯤ ꯇꯦꯟꯁꯨꯕ ꯅꯤꯡꯊꯧꯒꯤ ꯃꯃꯣꯝ ꯃꯆꯥꯏꯕꯦꯝꯃ ꯇꯝꯐꯥꯒꯤ ꯊꯋꯥꯏ ꯃꯥꯡꯍꯟꯕ ꯄꯥꯝꯂꯤꯕꯅꯣ? ꯍꯥ, ꯍꯩꯔꯦꯝ ꯄꯥꯈꯪ ꯇꯣꯝꯄꯣꯛ ꯍꯥꯏꯕꯗꯣ ꯅꯍꯥꯛ ꯁꯣꯏꯗꯅ ꯑꯣꯏꯐꯝ ꯊꯣꯛꯏ꯫ ꯆꯔꯥꯆꯥꯕꯤꯅꯁꯨ ꯅꯪꯕꯨ ꯃꯇꯝ ꯀꯌꯥꯁꯤ ꯉꯥꯏꯔꯛꯄꯅꯤ꯫ ꯉꯁꯤꯗꯤ ꯆꯔꯥꯆꯥꯕꯤ ꯀꯅꯥꯅꯣ ꯍꯥꯏꯕꯗꯨ ꯈꯪꯕꯒ ꯂꯣꯏꯅꯅ ꯅꯊ꯭ꯋꯥꯏ ꯑꯗꯨꯁꯨ ꯃꯥꯡꯕꯗ ꯇꯥꯔꯦꯗꯣ꯫